Chief minister N Biren prime minister Modi ꯎꯅꯕ ꯌꯥꯅ ꯂꯩꯔꯦ꯫ ꯏꯟꯗꯤꯌꯥꯟ ꯑꯦꯛꯁꯄ꯭ꯔꯦꯁꯀꯤ ꯅ꯭ꯌꯨꯁ ꯑꯥꯔꯇꯤꯀꯜ ꯑꯃꯒꯤ ꯃꯇꯨꯡ ꯏꯟꯅ, ꯃꯃꯤꯡ ꯇꯥꯛꯊꯣꯛꯇꯕ BJPꯒꯤ ꯂꯤꯗꯔ ꯑꯃꯒꯤ ꯁꯣꯔꯁꯇꯒꯤ ꯅꯦꯁꯅꯦꯜ ꯃꯦꯗꯤꯌꯥꯒꯤ ꯔꯤꯄꯣꯔꯠ ꯀꯌꯥꯗ ꯆꯤꯐ ꯃꯤꯅꯤꯁꯇꯔ ꯁꯤꯟꯒꯗ꯭ꯔꯥ ꯍꯥꯏꯕꯒꯤ ꯋꯥꯐꯝ ꯑꯃ ꯂꯩꯔꯝꯕꯗꯨ ꯁꯤꯟꯗꯕ ꯌꯥꯅ ꯂꯩꯔꯦ ꯍꯥꯏꯅ ꯐꯣꯡꯗꯣꯔꯛꯂꯤ꯫ ꯍꯧꯖꯤꯛ ꯍꯧꯖꯤꯛ ꯗꯦꯜꯂꯤ ꯈꯣꯡꯆꯠꯇ ꯂꯩꯔꯤꯕ ꯆꯤꯐ ꯃꯤꯅꯤꯁꯇꯔ ꯑꯦꯟ ꯕꯤꯔꯦꯟ ꯑꯇꯦꯟꯕ ꯃꯇꯝꯒꯤ ꯃꯅꯨꯡꯗ BJPꯒꯤ ꯇꯣꯞ ꯂꯤꯗꯔ ꯀꯌꯥ ꯎꯅꯈꯤꯕ ꯑꯁꯤꯅ ꯚꯥꯏꯑꯣꯂꯦꯟꯁꯅ ꯁꯣꯛꯍꯜꯂꯕ ꯃꯅꯤꯄꯨꯔꯗ ꯈꯨꯗꯛꯀꯤ ꯑꯣꯏꯅ ꯑꯅꯧꯕ ꯂꯤꯗꯔ ꯑꯃ ꯁꯤꯟꯕꯒꯤ ꯊꯧꯔꯥꯡ ꯂꯩꯒꯗꯧꯕ ꯃꯥꯟꯗꯦ ꯍꯥꯏꯅ ꯁꯣꯔꯁ ꯑꯁꯤꯅ ꯄꯜꯂꯤ꯫ BJP ꯃꯅꯨꯡꯗ ꯆꯔꯥꯡꯅꯕ ꯑꯃꯗꯤ ꯇꯣꯈꯥꯏꯕ ꯂꯥꯛꯄꯒꯤ ꯃꯃꯤ ꯇꯥꯔꯛꯄ ꯑꯁꯤꯗ ꯄꯥꯔꯇꯤꯒꯤ ꯍꯥꯏ ꯀꯃꯥꯟꯒꯤ ꯑꯣꯏꯅ ꯑꯦꯟ ꯕꯤꯔꯦꯟ ꯅꯠꯇꯅ ꯑꯇꯣꯞꯄ ꯂꯤꯗꯔ ꯑꯃ ꯁꯤꯟꯕꯒꯤ ꯊꯧꯔꯥꯡ ꯂꯩꯇꯦ ꯍꯥꯏꯅꯁꯨ ꯄꯜꯂꯤ꯫ ꯗꯦꯜꯂꯤ ꯈꯣꯡꯆꯠ ꯑꯁꯤꯗ ꯆꯤꯐ ꯃꯤꯅꯤꯁꯇꯔꯅ ꯄ꯭ꯔꯥꯏꯝ ꯃꯤꯅꯤꯁꯇꯔ ꯃꯣꯗꯤ ꯎꯅꯔꯕ ꯌꯥꯏ ꯍꯥꯏꯅꯁꯨ ꯁꯣꯔꯁ ꯑꯁꯤꯅ ꯄꯜꯂꯤ꯫ ꯃꯁꯤꯅ ꯃꯅꯤꯄꯨꯔꯒꯤ ꯀꯟꯐ꯭ꯂꯤꯛ ꯑꯁꯤꯒꯤ ꯃꯅꯨꯡꯗ ꯄ꯭ꯔꯥꯏꯝ ꯃꯤꯅꯤꯁꯇꯔ ꯃꯣꯗꯤ ꯑꯃꯗꯤ ꯑꯦꯟ ꯕꯤꯔꯦꯟ ꯎꯅꯕ ꯑꯍꯥꯟꯕ ꯃꯤꯇꯤꯡ ꯑꯣꯏꯒꯗꯧꯔꯤ꯫ ꯅꯤꯡꯁꯤꯡꯕ ꯌꯥꯏ, ꯍꯧꯖꯤꯛ ꯍꯧꯖꯤꯛ ꯗꯦꯜꯂꯤꯗ ꯂꯩꯔꯤꯕ CMꯅ BJPꯒꯤ ꯃꯀꯣꯛ ꯊꯣꯡꯕ ꯂꯨꯆꯤꯡꯕ ꯀꯌꯥ ꯎꯅꯈ꯭ꯔꯦ꯫ ꯃꯈꯣꯏꯁꯤꯡ ꯑꯗꯨꯒꯤ ꯃꯅꯨꯡꯗ ꯌꯨꯅꯤꯌꯟ ꯇ꯭ꯔꯥꯟꯁꯄꯣꯔꯠ ꯃꯤꯅꯤꯁꯇꯔ ꯅꯤꯇꯤꯟ ꯒꯗꯀꯔ, ꯗꯤꯐꯦꯟꯁ ꯃꯤꯅꯤꯁꯇꯔ ꯔꯥꯖꯅꯥꯊ ꯁꯤꯡ, ꯔꯦꯜꯋꯦ ꯃꯤꯅꯤꯁꯇꯔ ꯑꯁꯋꯤꯅꯤ ꯕꯩꯁꯅꯕ, BJP north east in-charge ꯁꯝꯕꯤꯠ ꯄꯇ꯭ꯔ ꯎꯅꯈ꯭ꯔꯦ꯫ Chief minister N Biren prime minister Modi ꯎꯅꯕ ꯌꯥꯅ ꯂꯩꯔꯦ꯫ ꯏꯟꯗꯤꯌꯥꯟ ꯑꯦꯛꯁꯄ꯭ꯔꯦꯁꯀꯤ ꯅ꯭ꯌꯨꯁ ꯑꯥꯔꯇꯤꯀꯜ ꯑꯃꯒꯤ ꯃꯇꯨꯡ ꯏꯟꯅ, ꯃꯃꯤꯡ ꯇꯥꯛꯊꯣꯛꯇꯕ BJPꯒꯤ ꯂꯤꯗꯔ ꯑꯃꯒꯤ ꯁꯣꯔꯁꯇꯒꯤ ꯅꯦꯁꯅꯦꯜ ꯃꯦꯗꯤꯌꯥꯒꯤ ꯔꯤꯄꯣꯔꯠ ꯀꯌꯥꯗ ꯆꯤꯐ ꯃꯤꯅꯤꯁꯇꯔ ꯁꯤꯟꯒꯗ꯭ꯔꯥ ꯍꯥꯏꯕꯒꯤ ꯋꯥꯐꯝ ꯑꯃ ꯂꯩꯔꯝꯕꯗꯨ ꯁꯤꯟꯗꯕ ꯌꯥꯅ ꯂꯩꯔꯦ ꯍꯥꯏꯅ ꯐꯣꯡꯗꯣꯔꯛꯂꯤ꯫ ꯍꯧꯖꯤꯛ ꯍꯧꯖꯤꯛ ꯗꯦꯜꯂꯤ ꯈꯣꯡꯆꯠꯇ ꯂꯩꯔꯤꯕ ꯆꯤꯐ ꯃꯤꯅꯤꯁꯇꯔ ꯑꯦꯟ ꯕꯤꯔꯦꯟ ꯑꯇꯦꯟꯕ ꯃꯇꯝꯒꯤ ꯃꯅꯨꯡꯗ BJPꯒꯤ ꯇꯣꯞ ꯂꯤꯗꯔ ꯀꯌꯥ ꯎꯅꯈꯤꯕ ꯑꯁꯤꯅ ꯚꯥꯏꯑꯣꯂꯦꯟꯁꯅ ꯁꯣꯛꯍꯜꯂꯕ ꯃꯅꯤꯄꯨꯔꯗ ꯈꯨꯗꯛꯀꯤ ꯑꯣꯏꯅ ꯑꯅꯧꯕ ꯂꯤꯗꯔ ꯑꯃ ꯁꯤꯟꯕꯒꯤ ꯊꯧꯔꯥꯡ ꯂꯩꯒꯗꯧꯕ ꯃꯥꯟꯗꯦ ꯍꯥꯏꯅ ꯁꯣꯔꯁ ꯑꯁꯤꯅ ꯄꯜꯂꯤ꯫ BJP ꯃꯅꯨꯡꯗ ꯆꯔꯥꯡꯅꯕ ꯑꯃꯗꯤ ꯇꯣꯈꯥꯏꯕ ꯂꯥꯛꯄꯒꯤ ꯃꯃꯤ ꯇꯥꯔꯛꯄ ꯑꯁꯤꯗ ꯄꯥꯔꯇꯤꯒꯤ ꯍꯥꯏ ꯀꯃꯥꯟꯒꯤ ꯑꯣꯏꯅ ꯑꯦꯟ ꯕꯤꯔꯦꯟ ꯅꯠꯇꯅ ꯑꯇꯣꯞꯄ ꯂꯤꯗꯔ ꯑꯃ ꯁꯤꯟꯕꯒꯤ ꯊꯧꯔꯥꯡ ꯂꯩꯇꯦ ꯍꯥꯏꯅꯁꯨ ꯄꯜꯂꯤ꯫ ꯗꯦꯜꯂꯤ ꯈꯣꯡꯆꯠ ꯑꯁꯤꯗ ꯆꯤꯐ ꯃꯤꯅꯤꯁꯇꯔꯅ ꯄ꯭ꯔꯥꯏꯝ ꯃꯤꯅꯤꯁꯇꯔ ꯃꯣꯗꯤ ꯎꯅꯔꯕ ꯌꯥꯏ ꯍꯥꯏꯅꯁꯨ ꯁꯣꯔꯁ ꯑꯁꯤꯅ ꯄꯜꯂꯤ꯫ ꯃꯁꯤꯅ ꯃꯅꯤꯄꯨꯔꯒꯤ ꯀꯟꯐ꯭ꯂꯤꯛ ꯑꯁꯤꯒꯤ ꯃꯅꯨꯡꯗ ꯄ꯭ꯔꯥꯏꯝ ꯃꯤꯅꯤꯁꯇꯔ ꯃꯣꯗꯤ ꯑꯃꯗꯤ ꯑꯦꯟ ꯕꯤꯔꯦꯟ ꯎꯅꯕ ꯑꯍꯥꯟꯕ ꯃꯤꯇꯤꯡ ꯑꯣꯏꯒꯗꯧꯔꯤ꯫ ꯅꯤꯡꯁꯤꯡꯕ ꯌꯥꯏ, ꯍꯧꯖꯤꯛ ꯍꯧꯖꯤꯛ ꯗꯦꯜꯂꯤꯗ ꯂꯩꯔꯤꯕ CMꯅ BJPꯒꯤ ꯃꯀꯣꯛ ꯊꯣꯡꯕ ꯂꯨꯆꯤꯡꯕ ꯀꯌꯥ ꯎꯅꯈ꯭ꯔꯦ꯫ ꯃꯈꯣꯏꯁꯤꯡ ꯑꯗꯨꯒꯤ ꯃꯅꯨꯡꯗ ꯌꯨꯅꯤꯌꯟ ꯇ꯭ꯔꯥꯟꯁꯄꯣꯔꯠ ꯃꯤꯅꯤꯁꯇꯔ ꯅꯤꯇꯤꯟ ꯒꯗꯀꯔ, ꯗꯤꯐꯦꯟꯁ ꯃꯤꯅꯤꯁꯇꯔ ꯔꯥꯖꯅꯥꯊ ꯁꯤꯡ, ꯔꯦꯜꯋꯦ ꯃꯤꯅꯤꯁꯇꯔ ꯑꯁꯋꯤꯅꯤ ꯕꯩꯁꯅꯕ, BJP north east in-charge ꯁꯝꯕꯤꯠ ꯄꯇ꯭ꯔ ꯎꯅꯈ꯭ꯔꯦ꯫